ꯉꯔꯥꯡꯗꯒꯤ, ꯉꯔꯥꯡꯒꯤ ꯁꯗꯟꯂꯤ ꯂꯥꯛꯄ ꯁꯥꯏꯀ꯭ꯂꯣꯟ ꯑꯗꯨꯗ ꯍꯤ ꯑꯃ ꯄꯨꯔꯥ ꯑꯣꯚꯔꯇꯔꯟ ꯇꯧꯔꯀꯥꯟꯗ ꯃꯤ 12ꯒꯤ ꯃꯅꯨꯡꯗ ꯃꯥꯄꯟ ꯑꯃꯗꯤ ꯁꯦꯐ ꯇꯧꯍꯧꯔꯦ, ꯑꯍꯨꯝ ꯑꯃ ꯍꯧꯖꯤꯛꯁꯦ ꯃꯥꯡꯕ꯫ ꯑꯗꯣ ꯉꯁꯥꯏꯗꯒꯤ ꯊꯤꯕ, ꯉꯔꯥꯡꯗꯒꯤꯅꯤ ꯅꯨꯡꯗꯥꯡ NDRFꯀꯤ ꯀꯔꯤꯒꯤ ꯀꯔꯤꯒꯤ ꯑꯦꯛꯁꯄꯥꯔꯠ ꯃꯌꯥꯝ ꯀꯧꯔꯒ ꯊꯤꯕ, ꯏꯔꯨꯞꯄ ꯈꯣꯠꯂꯛꯄ ꯇꯧꯔꯒ ꯇꯧꯕꯅꯦ꯫ ꯑꯗꯣ ꯍꯧꯖꯤꯛ ꯐꯥꯎꯕ ꯐꯪꯕ ꯉꯝꯗꯦ꯫ ꯑꯗꯣ ꯑꯩ ꯀꯩꯅꯣꯒꯤ Union Home Ministry, Joint Secretary Home Girls, ꯑꯩꯈꯣꯏ ꯅꯣꯔꯠ ꯏꯁ ꯏꯟꯆꯥꯔꯖ ꯑꯩ ꯃꯥ ꯀꯟꯇꯦꯛ ꯇꯧꯔꯦ꯫ ꯁꯤꯗꯩꯗ ꯑꯩꯈꯣꯏꯒꯤ ꯂꯩꯔꯤꯕ ꯈꯨꯠꯂꯥꯏ ꯀꯔꯤ ꯀꯔꯤꯁꯤꯅ ꯑꯩꯈꯣꯏ ꯃꯦꯟ ꯄꯥꯋꯔꯁꯤꯅ ꯉꯝꯗ꯭ꯔꯦ꯫ ꯃꯔꯝꯗꯤ ꯌꯥꯝ ꯗꯦꯞ ꯑꯣꯏ, ꯗꯦꯞꯁꯤ 120 ꯐꯤꯠ, 150 ꯐꯤꯠ ꯄꯨꯕ꯫ ꯑꯗꯨꯅ ꯃꯗꯨꯒꯤ ꯃꯈꯥꯗꯨꯗ ꯎ ꯌꯥꯝ ꯂꯩꯕꯅꯤꯅ, ꯎ ꯅꯨꯡ ꯂꯩꯕꯅꯤꯅ ꯃꯗꯩꯗ ꯑꯥꯏꯗꯦꯟꯇꯤꯐꯥꯏ, ꯊꯤꯕꯁꯤ ꯉꯝꯗꯕ꯫ ꯑꯗꯨꯅ ꯃꯉꯣꯟꯗ ꯅꯦꯚꯤꯒꯤ ꯑꯦꯛꯁꯄꯥꯔꯠ ꯇꯤꯝ, ꯃꯣꯏ ꯀꯩꯅꯣ ꯑꯣꯛꯁꯤꯖꯦꯟ ꯁꯤꯂꯤꯟꯗꯔꯒ ꯌꯥꯎꯕ ꯀꯥꯡꯕꯨ, ꯑꯣꯔ ꯅꯦꯁꯅꯦꯜ ꯗꯤꯖꯥꯁꯇꯔ ꯀꯥꯡꯕꯨꯒꯤ ꯇꯤꯝ ꯊꯥꯕꯤꯔꯛꯅꯕ ꯍꯥꯏꯅ ꯍꯥꯏꯈ꯭ꯔꯦ꯫ ꯃꯣꯏ ꯍꯌꯦꯡ ꯐꯥꯎ ꯃꯅꯨꯡꯗꯗꯤ ꯁꯣꯏꯗꯅ ꯊꯥꯔꯛꯑꯅꯤ꯫ ꯃꯔꯛꯁꯤꯗ ꯑꯩꯈꯣꯏ ꯃꯅꯤꯄꯨꯔ ꯌꯨꯅꯤꯚꯔꯁꯤꯇꯤꯗꯒꯤ ꯑꯩ ꯖꯔꯅꯦꯜꯁꯤꯡ ꯑꯦꯗꯃꯤꯅꯤꯁꯇ꯭ꯔꯦꯁꯟꯒ ꯐꯥꯎꯅꯔꯦ꯫ ꯃꯣꯏꯒꯤꯗ ꯏꯁꯤꯡ ꯃꯅꯨꯡꯗ ꯀꯔꯤꯗ ꯂꯩꯕ ꯑꯗꯨꯒꯨꯝꯕ ꯖꯤꯕꯒꯨꯝꯕ ꯀꯔꯤꯒꯨꯝꯕ ꯇꯥ ꯂꯩꯕ ꯈꯣꯠꯄꯁꯦ ꯔꯤꯐ꯭ꯂꯦꯛ ꯇꯧꯔꯒ ꯑꯩꯈꯣꯏꯒꯤ ꯈꯨꯠꯂꯥꯏ ꯑꯃ ꯂꯩ ꯃꯥꯜꯂꯦ꯫ ꯃꯗꯨ ꯌꯥꯔꯒꯗꯤ ꯄꯤꯕꯤꯌꯣꯅꯁꯨ ꯇꯧꯈ꯭ꯔꯦ꯫ ꯑꯗꯨꯅ ꯌꯥꯝ ꯂꯥꯏꯕꯛ ꯊꯤꯕ ꯊꯧꯗꯣꯛꯅꯤ꯫ ꯑꯗꯨ ꯏꯁꯣꯔꯅ, ꯏꯁꯣꯔ ꯈꯨꯔꯨꯝꯕ ꯅꯠꯇꯅ ꯑꯩꯈꯣꯏ ꯎꯄꯥꯏ ꯂꯩꯇꯦ꯫ ꯑꯗꯨꯕꯨ ꯇꯧꯔꯛꯏꯕ ꯄꯣꯠꯁꯤꯗ ꯑꯩꯅ ꯃꯌꯥꯝꯗ ꯑꯩꯅ ꯑꯄꯤꯜ ꯇꯧꯅꯤꯡꯕꯗꯤ ꯑꯩꯈꯣꯏꯒꯤꯁꯤ, ꯑꯩꯈꯣꯏ ꯃꯅꯤꯄꯨꯔ ꯁ꯭ꯇꯦꯠꯁꯤ ꯑꯣꯊꯣꯔꯤꯇꯤꯁꯤ ꯌꯥꯝꯃꯟꯈ꯭ꯔꯦ꯫ ꯑꯣꯊꯣꯔꯤꯇꯤ ꯏꯟ ꯑꯦ ꯁꯦꯟꯁ, ꯖꯒꯥ ꯑꯃꯗ ꯒ꯭ꯔꯨꯞ ꯑꯃ ꯁꯦꯝꯃꯒ ꯍꯦꯛꯇ ꯑꯩꯈꯣꯏ ꯑꯦꯁꯣꯁꯤꯌꯦꯁꯟꯅ ꯁꯤ ꯇꯧꯔꯦ ꯍꯥꯏꯕꯒꯨꯝꯕ, ꯖꯒꯥ ꯑꯃꯗ ꯈꯨꯟ ꯇꯧꯔꯒ ꯑꯩꯈꯣꯏ ꯚꯤꯂꯦꯖ ꯑꯣꯊꯣꯔꯤꯇꯤꯅ ꯁꯤ ꯇꯧꯔꯦ ꯍꯥꯏꯕꯒꯨꯝꯕ, ꯖꯒꯥ ꯑꯃꯗ ꯇꯧꯔꯒꯁꯨ ꯑꯩꯈꯣꯏ ꯁꯣꯁꯥꯏꯇꯤꯅ ꯁꯤ ꯇꯧꯔꯦ ꯍꯥꯏꯕꯒꯨꯝꯕꯒꯤ ꯑꯣꯊꯣꯔꯤꯇꯤ ꯑꯃ ꯂꯩꯇꯕꯗꯧꯅ ꯃꯥ ꯃꯥꯅ ꯊꯣꯛꯄ ꯄꯪꯇꯧꯗ ꯇꯧꯅꯕꯗꯧꯒꯤ ꯁꯤꯁꯇꯦꯝ ꯑꯃ ꯎꯕ ꯐꯪꯉꯤ꯫ ꯃꯗꯨꯅ ꯑꯩ ꯉꯁꯤꯗꯒꯤ ꯑꯩꯈꯣꯏ ꯍꯧꯖꯤꯛ ꯑꯩ ꯍꯦꯛ ꯍꯟꯕꯒ ꯆꯤꯐ ꯁꯦꯀ꯭ꯔꯦꯇꯔꯤꯗ ꯁ꯭ꯇꯦꯟꯗꯤꯡ ꯑꯣꯔꯗꯔ ꯑꯃ ꯊꯣꯛꯍꯜꯂꯅꯤ꯫ ꯑꯦꯛꯁꯦꯞ ꯑꯣꯊꯣꯔꯥꯏꯖ ꯀꯝꯄꯅꯤꯗꯒꯤ ꯂꯥꯛꯄ ꯍꯤ ꯅꯠꯇꯅ, ꯑꯣꯊꯣꯔꯥꯏꯖ ꯀꯝꯄꯅꯤꯗꯒꯤ ꯂꯥꯛꯄ ꯍꯤ ꯅꯠꯇꯅ ꯑꯦꯅꯤ ꯄ꯭ꯂꯦꯁ, ꯂꯣꯛꯇꯥꯛꯇ ꯑꯣꯏꯒꯦꯔꯥ, ꯑꯗꯒꯤ ꯀꯩꯅꯣꯁꯤꯗ, ꯀꯩꯅꯣꯗ, ꯊꯧꯕꯥꯜ ꯄ꯭ꯔꯣꯖꯦꯛ, ꯊꯧꯕꯥꯜ ꯗꯥꯝꯗ ꯑꯣꯏꯒꯦꯔꯥ, ꯈꯨꯒꯥ ꯗꯥꯝꯗ ꯑꯣꯏꯒꯦꯔꯥ, ꯑꯦꯅꯤꯋꯦꯌꯔ ꯇꯨꯔꯤꯖꯝꯒ ꯃꯔꯤ ꯂꯩꯅꯕ ꯑꯣꯔ ꯑꯦꯅꯤ ꯕꯣꯠ ꯅꯨꯡ ꯁꯤꯖꯤꯟꯅꯕ, ꯏꯁꯤꯡꯒ ꯃꯔꯤ ꯂꯩꯅꯕ ꯁꯤꯖꯤꯟꯅꯕꯁꯤꯡꯁꯤ ꯑꯣꯊꯣꯔꯥꯏꯖ ꯗꯤꯂꯔꯗꯒꯤ, ꯀꯝꯄꯅꯤꯗꯒꯤ ꯂꯥꯛꯄ ꯍꯤ ꯅꯠꯇꯅ ꯁꯤꯖꯤꯟꯅꯕ ꯌꯥꯔꯣꯏ ꯍꯥꯏꯕꯒꯤ ꯑꯃ, ꯃꯗꯨꯃ ꯑꯩꯈꯣꯏ ꯇꯧꯔꯅꯤ꯫ ꯑꯗꯨꯒ ꯍꯤꯗꯨꯁꯨ ꯑꯩ ꯉꯁꯤꯃꯛꯁꯨ ꯔꯥꯝꯔꯩꯒꯤꯗꯨ ꯑꯩꯈꯣꯏ ꯉꯁꯤꯗꯒꯤ ꯑꯗꯨꯝ ꯄꯨꯂꯤꯁ ꯑꯥꯎꯠꯄꯣꯁ ꯑꯃ ꯂꯩꯔꯅꯤ, ꯑꯟꯑꯥꯔꯝ꯫ ꯍꯥꯏꯔꯤꯕꯁꯤꯡꯁꯤ ꯃꯥ ꯃꯥ ꯊꯣꯛꯄ ꯍꯤ ꯄꯨꯡꯇꯣꯡ ꯇꯣꯡꯅꯤꯡꯕ ꯇꯣꯡꯕꯗꯨ ꯅꯠꯇꯕ, ꯀ꯭ꯌꯨ ꯂꯥꯏꯟꯗ ꯐꯖꯅ ꯂꯥꯛꯑꯀꯥꯟꯗ ꯃꯤꯁꯤꯡꯗꯨ ꯁꯦꯀ꯭ꯌꯨꯔꯤꯇꯤꯗꯨꯅ ꯆꯦꯛ ꯇꯧꯔꯀꯥꯟꯗ ꯃꯥꯏ ꯂꯥꯏꯐ ꯖꯦꯀꯦꯠ ꯍꯥꯞꯄꯕ꯭ꯔꯥ ꯍꯥꯞꯇꯕ꯭ꯔꯥ, ꯆꯂꯥꯏꯔꯤꯕ ꯀꯥꯡꯕꯨꯗꯨ ꯂꯥꯏꯐ ꯖꯦꯀꯦꯠ ꯌꯥꯎꯕ꯭ꯔꯥ ꯌꯥꯎꯗꯕ꯭ꯔꯥ ꯍꯥꯏꯕ ꯃꯗꯨꯒꯤ ꯂꯥꯏꯁꯦꯟꯁꯤꯡ ꯑꯣꯊꯣꯔꯤꯇꯤ ꯑꯃ, ꯀꯟꯁꯔꯟ ꯗꯤꯄꯨꯇꯤ ꯀꯃꯤꯁꯅꯔꯗꯒꯤ ꯂꯥꯏꯁꯦꯟꯁꯤꯡ